ꯅꯨꯡꯁꯤꯃꯟꯕꯒꯤ ꯏꯀꯥꯏ ꯍꯥꯏꯔꯒ ꯏꯀꯥꯏ ꯈꯪꯗꯕꯤ ꯇꯧꯉꯝꯕꯤ ꯍꯥꯏꯅ ꯆꯩꯔꯛꯏ꯫ ꯂꯥꯛꯂꯤꯕ ꯗꯤꯁꯦꯝꯕꯔꯒꯤ ꯇꯥꯔꯤꯛ 12 ꯑꯁꯤꯗꯒꯤ ꯅꯨꯡꯁꯤꯕꯩꯅꯤ ꯅꯨꯡꯁꯤꯕ ꯃꯤꯁꯟ 3 ꯑꯁꯤ ꯏꯟꯐꯣꯔꯝ ꯃꯤꯗꯤꯌꯥ ꯑꯦꯞ ꯑꯅꯤꯃꯛꯇ ꯑꯦꯟꯗ꯭ꯔꯣꯏꯗ ꯑꯃꯗꯤ iOSꯇ ꯐꯪꯕꯤꯔꯒꯅꯤ꯫ ꯌꯥꯝꯅ ꯅꯨꯡꯉꯥꯏꯕ ꯑꯃꯅ ꯑꯩꯈꯣꯏꯒꯤ ꯀꯣꯟꯇꯦꯁ ꯑꯃꯈꯛ ꯄꯥꯡꯊꯣꯛꯆꯒꯗꯣꯔꯤ꯫ ꯀꯣꯟꯇꯦꯁ ꯑꯁꯤ ꯅꯨꯡꯁꯤꯕꯩꯅꯤ ꯅꯨꯡꯁꯤꯃꯟꯕꯩ ꯁꯤꯖꯟ 3 ꯑꯁꯤꯒ ꯃꯔꯤ ꯂꯩꯅꯅ ꯋꯥꯍꯪ 5 ꯐꯦꯁꯕꯨꯛ ꯄꯦꯖꯇ ꯊꯥꯒꯠꯆꯔꯛꯀꯅꯤ꯫ ꯍꯥꯏꯔꯤꯕ ꯋꯥꯍꯪꯁꯤꯡ ꯑꯁꯤꯒꯤ ꯄꯥꯎꯈꯨꯝ ꯑꯣꯏꯅ ꯂꯥꯛꯂꯤꯕ ꯗꯤꯁꯦꯝꯕꯔꯒꯤ ꯇꯥꯡ 23 ꯐꯥꯎꯕꯒꯤ ꯃꯅꯨꯡꯗ ꯊꯥꯖꯤꯟꯕꯤꯔꯛꯀꯗꯕꯅꯤ꯫ ꯋꯥꯍꯪꯁꯤꯡ ꯑꯁꯤꯒꯤ ꯄꯥꯎꯈꯨꯝ ꯑꯣꯏꯅ ꯃꯈꯥꯗ ꯄꯤꯖꯔꯤꯕ WhatsApp ꯅꯝꯕꯔ ꯑꯁꯤꯗ ꯑꯟꯁꯔꯁꯤꯡ ꯑꯗꯨ ꯂꯥꯛꯂꯤꯕ ꯗꯤꯁꯦꯝꯕꯔꯒꯤ ꯇꯥꯔꯤꯛ 23 ꯐꯥꯎꯕꯒꯤ ꯃꯅꯨꯡꯗ ꯊꯥꯖꯤꯟꯕꯤꯔꯛꯀꯗꯕꯅꯤ꯫ ꯑꯗꯨꯒ ꯄ꯭ꯔꯥꯏꯖ ꯑꯣꯏꯅꯁꯨ ꯂꯨꯄꯥ 10,000 ꯊꯝꯖꯔꯤ, ꯑꯗꯨꯒ ꯀꯣꯟꯁꯣꯂꯦꯁꯟ ꯄ꯭ꯔꯥꯏꯖ ꯑꯣꯏꯅ 3 ꯑꯃꯒꯁꯨ ꯊꯝꯖꯔꯤ꯫ ꯍꯥꯏꯔꯤꯕ ꯀꯣꯟꯇꯦꯁ ꯑꯁꯤ ꯏꯄꯣꯝ ꯃꯦꯗꯤꯌꯥꯒꯤ ꯑꯦꯛꯇꯤꯚ ꯁꯕꯁꯀ꯭ꯔꯥꯏꯕꯔ ꯈꯛꯇꯒꯤ ꯑꯣꯏꯖꯒꯗꯕꯅꯤ꯫ ꯃꯔꯝ ꯑꯗꯨꯅ ꯃꯌꯥꯝꯅ ꯑꯦꯛꯇꯤꯚ ꯁꯕꯁꯀ꯭ꯔꯥꯏꯕꯔ ꯑꯣꯏꯕꯤꯌꯨ, ꯐꯤꯂꯝ ꯑꯁꯤꯕꯨꯁꯨ ꯅꯨꯡꯉꯥꯏꯅ ꯌꯦꯡꯕꯤꯌꯨ, ꯄ꯭ꯔꯥꯏꯖꯁꯤꯡ ꯑꯁꯤꯕꯨꯁꯨ ꯐꯪꯕꯤꯌꯨ ꯍꯥꯏꯗꯨꯅ ꯏꯄꯣꯝ ꯃꯦꯗꯤꯌꯥꯒꯤ ꯃꯥꯏꯀꯩꯗꯒꯤ ꯃꯤꯌꯥꯝꯗ ꯅꯣꯛꯂꯛꯆꯔꯤ꯫ ꯍꯦꯟꯃꯜꯂꯤ ꯅꯨꯡꯁꯤꯕ ꯈꯥꯡꯉꯝꯗ